ꯃꯆꯥꯗꯨꯅ ꯀꯅꯥ? ꯃꯁꯨꯁꯤꯡꯗꯨꯒꯤ ꯃꯇꯧ ꯎꯔꯒ ꯃꯅꯦꯝꯅ ꯀꯔꯝꯅ ꯈꯥꯡꯉꯝꯒꯅꯤ, ꯁꯣꯐꯤꯌꯥ? ꯅꯪꯗꯤ ꯂꯩꯔꯝꯃꯦꯅ ꯏꯪꯅ ꯆꯤꯛꯅ ꯂꯩꯌꯨꯀꯣ, ꯁꯣꯐꯤꯌꯥ꯫ ꯅꯆꯥ ꯑꯍꯨꯝ ꯑꯗꯨꯅ ꯅꯨꯃꯤꯠ ꯇꯥꯔꯛꯄ ꯃꯇꯝꯗ ꯏꯃꯥ ꯍꯜꯂꯛꯈꯤꯅꯤ ꯍꯥꯏꯗꯨꯅ ꯏꯃꯥ, ꯏꯃꯥ ꯀꯧꯔꯒ ꯀꯅꯥꯅ ꯈꯨꯝꯃꯛꯀꯅꯤ ꯏꯃꯥ ꯍꯥꯏꯕꯗꯣ ꯃꯈꯣꯏ ꯍꯟꯗꯛꯀꯤ ꯃꯄꯣꯛꯀꯤ ꯎꯕ ꯐꯪꯉꯔꯣꯏꯅꯦ, ꯁꯣꯐꯤꯌꯥ꯫ ꯁꯣꯐꯤꯌꯥ, ꯅꯍꯥꯛꯇꯤ ꯅꯤꯡꯉꯝꯗꯅ ꯂꯥꯏꯔꯝꯂꯦꯟꯗ ꯏꯪꯅ ꯆꯤꯛꯅ ꯂꯩꯕ ꯑꯣꯏꯌꯨꯀꯣ, ꯁꯣꯐꯤꯌꯥ꯫ ꯄꯤꯛꯂꯤꯕ ꯅꯆꯥ ꯑꯍꯨꯝ ꯑꯗꯨꯅ ꯍꯌꯦꯡ ꯆꯥꯎꯔꯛꯄ ꯃꯇꯝꯗ ꯀꯔꯤꯅꯣ, ꯀꯨꯀꯤ ꯅꯥꯔꯀꯣ ꯇꯦꯔꯣꯔꯤꯁꯁꯤꯡꯗꯨꯒꯤ ꯃꯊꯛꯇ ꯀꯔꯤ ꯈꯜꯂꯛꯀꯅꯤ? ꯑꯗꯨꯕꯨ ꯏꯃꯥ ꯍꯥꯏꯕ ꯃꯤꯡꯊꯣꯜ ꯑꯗꯨꯗꯤ ꯅꯆꯥꯁꯤꯡꯗꯨꯅ ꯏꯃꯥ ꯀꯧꯕ ꯐꯪꯂꯔꯣꯏꯅꯦ, ꯁꯣꯐꯤꯌꯥ꯫ ꯅꯪꯗꯤ ꯀꯔꯤꯁꯨ ꯈꯪꯗꯅ ꯏꯪꯅ ꯆꯤꯛꯅ ꯁꯥꯟꯇꯤ ꯂꯩꯅ ꯂꯩꯔꯝꯂꯦꯟꯗ ꯂꯩꯌꯨꯀꯣ, ꯁꯣꯐꯤꯌꯥ꯫ ꯆꯝꯖꯔꯕꯤ ꯅꯔꯨꯞ ꯅꯄꯤꯖꯥ ꯀꯌꯥꯅ ꯁꯣꯐꯤꯌꯥ, ꯁꯣꯐꯤꯌꯥ ꯀꯧꯔꯒ ꯅꯪꯅ ꯀꯔꯤꯒꯤ ꯅꯤꯡꯉꯥꯏꯗꯅ ꯂꯩꯔꯤꯕꯅꯣ, ꯁꯣꯐꯤꯌꯥ? ꯄꯤꯛꯂꯤꯕ ꯅꯆꯥꯁꯤꯡꯗꯨꯅ ꯏꯃꯥ, ꯏꯃꯥ ꯀꯧꯔꯒ ꯅꯪꯅ ꯀꯔꯤꯒꯤ ꯅꯤꯡꯉꯝꯗꯅ ꯅꯤꯡꯉꯥꯏꯗꯅ ꯂꯩꯔꯤꯕꯅꯣ, ꯁꯣꯐꯤꯌꯥ? ꯍꯤꯡꯅꯕꯒꯤ ꯂꯥꯟꯐꯝꯗ ꯃꯥꯌꯣꯛꯅꯗꯨꯅ ꯅꯆꯥꯕꯨ ꯊꯥꯛꯄ ꯉꯝꯅꯕ ꯍꯣꯠꯅꯗꯨꯅ ꯆꯤꯡꯌꯥ ꯇꯝꯌꯥ ꯅꯥꯏꯗꯅ ꯃꯩꯇꯩ ꯅꯨꯄꯤꯒꯤ ꯊꯧꯅꯥ ꯎꯠꯇꯨꯅ ꯁꯨꯔꯒ ꯅꯣꯝꯃꯒ ꯆꯥꯖꯕ ꯅꯍꯥꯛꯄꯨ ꯃꯤꯐꯠꯇ ꯃꯤꯇꯝꯕ, ꯁꯔꯝ ꯆꯠꯆꯠꯄ, ꯁꯥꯒꯤ ꯂꯤꯆꯠ ꯆꯠꯄ ꯅꯥꯔꯀꯣ ꯇꯦꯔꯣꯔꯤꯁꯁꯤꯡꯅ ꯅꯪꯕꯨ ꯇꯝꯊꯤꯅ ꯍꯥꯠꯄꯤꯈ꯭ꯔꯦ, ꯁꯣꯐꯤꯌꯥ꯫ ꯅꯍꯥꯛꯀꯤꯗꯃꯛꯇ ꯂꯩꯔꯝꯂꯦꯟꯗ ꯏꯪꯅ ꯆꯤꯛꯅ ꯂꯩꯔꯨꯅꯕ ꯑꯩꯈꯣꯏꯅ ꯊꯧꯅꯤꯖꯔꯤ, ꯁꯣꯐꯤꯌꯥ꯫ ꯅꯆꯥꯁꯤꯡꯒꯤ ꯃꯇꯧ ꯌꯦꯡꯕ ꯉꯝꯗ꯭ꯔꯦ, ꯁꯣꯐꯤꯌꯥ꯫ ꯅꯆꯥ ꯑꯍꯨꯝ ꯑꯗꯨꯅ ꯏꯃꯥ, ꯏꯃꯥ ꯀꯧꯔꯛꯄ ꯃꯇꯝꯗ ꯅꯪꯗꯤ ꯅꯤꯡꯉꯝꯗꯅ ꯅꯤꯡꯉꯥꯏꯗꯅ ꯅꯪꯗꯤ ꯇꯨꯡꯈꯨꯟ ꯇꯥꯂꯦꯗꯣꯀꯣ, ꯁꯣꯐꯤꯌꯥ꯫ ꯍꯟꯗꯛꯀꯤ ꯃꯄꯣꯛꯀꯤ ꯅꯆꯥ ꯑꯍꯨꯝ ꯑꯗꯨꯅ ꯀꯅꯥꯗ ꯏꯃꯥ ꯀꯧꯔꯨꯒꯅꯤ? ꯏꯃꯥ, ꯏꯃꯥ ꯍꯥꯏꯔꯛꯄ ꯃꯇꯝꯗ ꯃꯄꯥꯅ ꯀꯔꯝꯅ ꯂꯦꯜꯂꯝꯒꯅꯤ? ꯅꯅꯦꯝ ꯑꯣꯏꯕꯤꯅ ꯀꯌꯥꯗ ꯋꯥꯅ ꯇꯦꯟꯊꯥꯔꯝꯒꯅꯤ, ꯁꯣꯐꯤꯌꯥ꯫ ꯅꯉꯣꯟꯗ ꯊꯣꯛꯏꯕ ꯊꯧꯗꯣꯛ ꯑꯁꯦ ꯍꯟꯗꯛꯀꯤ ꯂꯩꯉꯥꯛꯅ ꯑꯃꯨꯛ ꯍꯟꯅ ꯊꯣꯛꯇꯅꯕ ꯇꯧꯕꯤꯌꯨ꯫ ꯃꯩꯇꯩ ꯅꯨꯄꯤ ꯀꯌꯥ ꯇꯨꯝꯈ꯭ꯔꯦ, ꯃꯩꯇꯩ ꯅꯨꯄꯤ ꯀꯌꯥ ꯔꯣꯀꯦꯠ ꯕꯣꯝ ꯊꯥꯗꯗꯨꯅ ꯑꯩꯈꯣꯏꯒꯤ ꯃꯩꯇꯩ ꯐꯨꯔꯨꯞꯄꯨ ꯃꯨꯠꯊꯠꯅꯕ ꯍꯣꯠꯅꯔꯤꯕꯁꯦ ꯑꯃꯨꯛ ꯍꯟꯅ ꯊꯣꯛꯇꯅꯕ ꯍꯣꯠꯅꯕꯤꯌꯨ꯫ ꯂꯩꯉꯥꯛꯅ ꯑꯃꯨꯛꯇꯗꯤ ꯃꯤꯠꯌꯦꯡ ꯆꯪꯕꯤꯌꯨ꯫ ꯃꯇꯨꯡ ꯑꯃꯨꯛ ꯍꯟꯅ ꯊꯣꯛꯍꯟꯕꯤꯒꯅꯨ ꯍꯥꯏꯗꯨꯅ ꯂꯩꯉꯥꯛꯀꯤ ꯃꯐꯝꯗ ꯍꯥꯏꯖꯔꯤ꯫ ꯏꯟꯗꯤꯌꯥ ꯂꯩꯉꯥꯛꯅꯁꯨ ꯃꯩꯇꯩ ꯐꯨꯔꯨꯞ ꯅꯨꯡꯁꯤꯕꯤꯗ꯭ꯔꯦ꯫ ꯃꯩꯇꯩ ꯐꯨꯔꯨꯞꯀꯤꯗꯃꯛꯇ ꯀꯔꯤꯁꯨ ꯈꯪꯕꯤꯗ꯭ꯔꯦ꯫ ꯃꯅꯤꯄꯨꯔ ꯂꯩꯉꯥꯛꯅꯁꯨ ꯀꯔꯤ ꯇꯧꯕ ꯉꯝꯃꯤꯒꯦ ꯍꯧꯖꯤꯛ? ꯃꯥꯡꯖꯈꯤꯕ ꯁꯣꯐꯤꯌꯥꯗ ꯃꯉꯥꯏꯔꯦ꯫ ꯉꯁꯤ ꯁꯣꯐꯤꯌꯥꯗ ꯊꯣꯛꯏꯕ ꯊꯧꯗꯣꯛ ꯑꯁꯦ ꯏꯃꯥ ꯑꯇꯣꯞꯄꯗ ꯊꯣꯛꯑꯣꯏ ꯍꯥꯏꯅꯤꯡꯉꯥꯏ ꯂꯩꯇꯦ꯫ ꯏꯃꯥ ꯂꯤꯁꯤꯡ ꯂꯤꯁꯤꯡꯅ ꯁꯣꯐꯤꯌꯥ ꯅꯪꯒꯤꯗꯃꯛꯇ ꯑꯩꯈꯣꯏꯅ ꯏꯁꯣꯔꯗ ꯏꯪꯅ ꯆꯤꯛꯅ ꯂꯩꯔꯨꯅꯕꯒꯤꯗꯃꯛꯇ ꯊꯧꯅꯤꯖꯔꯤ ꯁꯣꯐꯤꯌꯥ꯫ ꯄꯤꯛꯂꯤꯕ ꯅꯆꯥꯁꯤꯡꯁꯤ ꯍꯨꯟꯗꯣꯛꯂꯝꯂꯒ ꯅꯔꯨꯞ ꯅꯄꯤꯗ ꯀꯌꯥꯒ ꯂꯧ ꯀꯨꯝꯕ ꯆꯠꯂꯒ ꯅꯪꯅ ꯀꯔꯤꯒꯤ ꯅꯤꯡꯉꯥꯏꯗꯅ ꯇꯨꯡꯈꯨꯟ ꯇꯥꯜꯂꯤꯕꯅꯣ ꯁꯣꯐꯤꯌꯥ? ꯅꯆꯥ ꯑꯍꯨꯝ ꯑꯁꯤꯅ ꯅꯨꯃꯤꯠ ꯇꯥꯔꯛꯄ ꯃꯇꯝꯗ ꯏꯃꯥ, ꯏꯃꯥ ꯍꯥꯏꯅ ꯀꯧꯔꯒ ꯅꯪꯅ ꯀꯔꯤꯒꯤ ꯅꯤꯡꯉꯥꯏꯗꯅ ꯇꯨꯡꯈꯨꯟ ꯇꯥꯜꯂꯤꯕꯅꯣ ꯁꯣꯐꯤꯌꯥ? ꯃꯄꯥꯅ ꯃꯆꯥ ꯑꯍꯨꯝꯗꯣ ꯎꯔꯒ ꯀꯔꯝꯅ ꯈꯥꯡꯉꯝꯒꯅꯤ ꯁꯣꯐꯤꯌꯥ? ꯅꯅꯦꯝꯅ ꯁꯤꯟꯅꯔꯝꯃꯤꯁꯤꯕꯨ ꯀꯔꯤꯅꯣ? ꯀꯔꯤꯁꯨ ꯈꯪꯖꯗ꯭ꯔꯕ ꯅꯅꯦꯝ ꯑꯗꯨꯅ ꯅꯆꯥ ꯑꯍꯨꯝꯒꯤ ꯃꯇꯧ ꯎꯔꯒ ꯀꯔꯤ ꯑꯣꯏꯔꯝꯒꯅꯤ ꯁꯣꯐꯤꯌꯥ? ꯁꯣꯐꯤꯌꯥꯒꯤꯗꯃꯛꯇ ꯑꯣꯝ ꯁꯥꯟꯇꯤ, ꯑꯥꯇꯃꯥ ꯁꯥꯟꯇꯤ꯫ ꯑꯣꯝ꯫ ꯋꯥꯊꯂꯝꯕꯤꯗ ꯂꯩꯕ ꯁꯥꯄꯝ ꯑꯣꯡꯕꯤ ꯁꯣꯐꯤꯌꯥꯅ ꯃꯅꯨꯡ ꯃꯇꯝ ꯆꯥꯗꯅ ꯂꯩꯈꯤꯗ꯭ꯔꯕ ꯀꯨꯀꯤ ꯅꯥꯔꯀꯣ ꯇꯦꯔꯣꯔꯤꯁ, ꯁꯥꯗꯒꯤꯅ ꯍꯦꯟꯅ ꯇꯝꯊꯤꯔꯕ ꯁꯥꯍꯦꯡ ꯆꯥꯕ ꯀꯨꯀꯤ ꯅꯥꯔꯀꯣ ꯇꯦꯔꯣꯔꯤꯁꯁꯤꯡꯒꯤ ꯈꯨꯕꯥꯝꯅꯨꯡꯗ ꯀꯨꯀꯤꯁꯤꯡꯅ ꯇꯝꯊꯤꯅ ꯃꯤꯑꯣꯠ ꯃꯤꯅꯩ, ꯇꯝꯊꯤꯅ ꯍꯥꯠꯄꯤꯈ꯭ꯔꯕ ꯑꯗꯨꯒꯨꯝꯂꯕ ꯁꯥꯄꯝ ꯑꯣꯡꯕꯤ ꯁꯣꯐꯤꯌꯥ꯫ ꯁꯣꯐꯤꯌꯥ ꯅꯍꯥꯛꯅ ꯂꯩꯔꯝꯂꯦꯟꯗ ꯏꯪꯅ ꯆꯤꯛꯅ ꯁꯥꯟꯇꯤ ꯂꯩꯅ ꯍꯩꯅꯝ ꯂꯩꯅꯝ ꯃꯔꯛꯇ ꯇꯤꯟꯕ ꯑꯣꯏꯔꯣꯀꯣ ꯁꯣꯐꯤꯌꯥ꯫ ꯄꯤꯛꯂꯤꯕ ꯅꯆꯥ ꯑꯍꯨꯝ ꯑꯗꯨꯅ ꯏꯃꯥ, ꯏꯃꯥ ꯍꯥꯏꯅ ꯀꯧꯔꯛꯄ ꯃꯇꯝꯗ ꯀꯅꯥꯅ ꯈꯨꯝꯒꯅꯤ ꯁꯣꯐꯤꯌꯥ? ꯁꯣꯐꯤꯌꯥ, ꯅꯪ ꯅꯨꯡꯉꯥꯏꯅ ꯏꯪꯅ ꯆꯤꯛꯅ ꯂꯩꯔꯝꯂꯦ, ꯅꯇꯤꯟꯕ ꯑꯣꯏꯔꯣꯀꯣ ꯁꯣꯐꯤꯌꯥ꯫ ꯄꯤꯛꯂꯤꯕ ꯅꯆꯥ ꯑꯍꯨꯝ ꯑꯁꯤꯅ ꯏꯃꯥ, ꯏꯃꯥ ꯍꯥꯏꯅ ꯀꯧꯔꯛꯄ ꯃꯇꯝꯗ ꯀꯅꯥꯅ ꯈꯨꯝꯕꯤꯒꯅꯤ ꯁꯣꯐꯤꯌꯥ? ꯅꯔꯨꯞ ꯅꯄꯤꯖꯥ ꯀꯌꯥꯅ ꯃꯇꯝ ꯆꯥꯅ ꯆꯥꯅ ꯍꯜꯂꯛꯂꯦ, ꯅꯪꯗꯤ ꯍꯜꯂꯛꯄ ꯌꯥꯎꯗ꯭ꯔꯦꯅꯦ ꯁꯣꯐꯤꯌꯥ꯫ ꯅꯃꯥꯟꯅꯕꯤ ꯅꯔꯨꯞ ꯅꯄꯤꯖꯥ ꯅꯆꯦ ꯅꯅꯦꯝ ꯀꯌꯥꯅ ꯂꯧ ꯁꯨꯔꯨꯔꯒ ꯍꯜꯂꯛꯂꯦ꯫ ꯅꯪꯅ ꯀꯔꯤꯒꯤ ꯅꯤꯡꯉꯥꯏꯗꯅ ꯇꯨꯝꯈꯨꯝ ꯇꯥꯔꯤꯕꯅꯣ ꯁꯣꯐꯤꯌꯥ? ꯁꯣꯐꯤꯌꯥ, ꯅꯆꯥ ꯑꯍꯨꯝꯒꯤ ꯃꯇꯧ ꯌꯦꯡꯕ ꯉꯝꯂꯤꯕ꯭ꯔꯥ ꯁꯣꯐꯤꯌꯥ? ꯅꯄꯨꯔꯣꯏꯕꯅ ꯀꯔꯝꯅ ꯈꯥꯡꯉꯝꯒꯅꯤ ꯁꯣꯐꯤꯌꯥ? ꯅꯅꯦꯝꯗ ꯁꯤꯟꯅꯔꯝꯂꯤꯕ ꯅꯆꯥ ꯑꯍꯨꯝ ꯑꯁꯦ ꯀꯔꯝꯅ ꯁꯦꯟꯅꯒꯅꯤ ꯁꯣꯐꯤꯌꯥ? ꯁꯣꯐꯤꯌꯥ, ꯄꯦꯟꯗꯦꯗꯀꯣ ꯁꯣꯐꯤꯌꯥ꯫ ꯍꯟꯗꯛꯀꯤ ꯂꯩꯉꯥꯛꯅ ꯎꯕꯤꯗ꯭ꯔꯕ꯭ꯔꯥ ꯁꯣꯐꯤꯌꯥꯒꯤ ꯊꯧꯗꯣꯛ? ꯁꯤꯟꯃꯤꯁꯤꯡꯕꯨ ꯅꯣꯡꯃꯒꯤ ꯅꯣꯡꯃꯒꯤ ꯁꯨꯝ ꯍꯥꯠꯂꯛꯄ ꯇꯥꯔꯒꯗꯤ ꯁꯤꯟꯃꯤ ꯑꯃꯠꯇ ꯍꯤꯡꯒꯅꯨ ꯍꯥꯏꯕ꯭ꯔꯥ? ꯂꯩꯉꯥꯛꯀꯤ ꯃꯐꯝꯗ ꯍꯥꯏꯖꯔꯤ꯫ ꯁꯣꯐꯤꯌꯥꯗ ꯊꯣꯛꯏꯕ ꯊꯧꯗꯣꯛ ꯑꯁꯦ ꯍꯌꯦꯡ ꯀꯔꯤ ꯑꯣꯏꯔꯛꯀꯅꯤ ꯇꯝꯕ ꯉꯝꯕ ꯅꯠꯇꯦ꯫ ꯉꯁꯤ ꯊꯣꯛꯑꯣꯏ ꯍꯥꯏꯅꯤꯡꯉꯥꯏ ꯂꯩꯇꯦ, ꯍꯌꯦꯡ ꯊꯣꯛꯑꯣꯏ ꯍꯥꯏꯅꯤꯡꯉꯥꯏ ꯂꯩꯕ ꯅꯠꯇꯦ꯫ ꯂꯩꯉꯥꯛꯅ ꯃꯤꯠꯌꯦꯡ ꯆꯪꯕꯤꯌꯨ꯫ ꯂꯩꯉꯥꯛꯅ ꯅꯁꯥꯒꯤ ꯅꯔꯝꯗꯝ ꯅꯐꯨꯔꯨꯞ ꯅꯖꯥꯇꯤ ꯀꯟꯕꯤꯌꯨ꯫ ꯂꯩꯉꯥꯛꯀꯤ ꯃꯤꯠꯌꯦꯡ ꯆꯪꯕꯤꯌꯨ꯫ ꯁꯣꯐꯤꯌꯥꯗ ꯊꯣꯛꯏꯕ ꯊꯧꯗꯣꯛ ꯑꯁꯦ ꯍꯌꯦꯡ ꯊꯣꯛꯑꯣꯏ ꯍꯥꯏꯅꯤꯡꯉꯥꯏ ꯂꯩꯇꯦ꯫ ꯁꯤꯟꯃꯤ ꯈꯨꯗꯤꯡꯃꯛ ꯁꯤꯈ꯭ꯔꯣ ꯍꯥꯏꯕ꯭ꯔꯥ? ꯁꯤꯟꯃꯤ ꯈꯨꯗꯤꯡꯃꯛ ꯍꯥꯠꯇꯣꯛꯍꯟꯒꯦ ꯍꯥꯏꯕ꯭ꯔꯥ? ꯂꯩꯉꯥꯛꯀꯤ ꯃꯐꯝꯗ ꯍꯥꯏꯖꯔꯤ꯫ ꯄꯤꯛꯂꯤꯕ ꯃꯆꯥ ꯑꯍꯨꯝ ꯑꯁꯤꯅ, ꯀꯔꯤꯁꯨ ꯈꯪꯖꯗ꯭ꯔꯕ ꯄꯤꯛꯂꯤꯕ ꯅꯋꯥ ꯑꯍꯨꯝ ꯑꯁꯤꯅ ꯏꯃꯥ ꯍꯜꯂꯛꯄ ꯉꯥꯏꯗꯨꯅ ꯂꯩꯔꯤ꯫ ꯑꯩꯒꯤ ꯏꯃꯥꯗꯤ ꯍꯜꯂꯛꯇ꯭ꯔꯦ꯫ ꯑꯩꯒꯤ ꯏꯃꯥ ꯀꯗꯥꯏꯅꯣ? ꯑꯩꯒꯤ ꯏꯃꯥ ꯀꯗꯥꯏꯅꯣ? ꯑꯩꯒꯤ ꯏꯃꯥ ꯀꯗꯥꯏꯗ ꯆꯠꯈ꯭ꯔꯦ? ꯏꯃꯥ ꯄꯤꯌꯣ, ꯏꯃꯥ ꯄꯤꯌꯣ ꯍꯥꯏꯕ ꯃꯇꯝꯗ ꯃꯃꯥꯗꯤ ꯎꯕ ꯐꯪꯗꯅ ꯅꯤꯡꯉꯝꯗꯅ ꯄꯤꯛꯂꯤꯕ ꯃꯆꯥ ꯑꯍꯨꯝ ꯑꯁꯤꯅ ꯏꯃꯥ, ꯏꯃꯥ ꯍꯥꯏꯅ ꯀꯧꯔꯒ ꯅꯪꯅ ꯅꯤꯡꯉꯝꯗꯅ ꯇꯨꯝꯈꯨꯝ ꯇꯥꯔꯦ ꯁꯣꯐꯤꯌꯥ꯫ ꯁꯥꯄꯝ ꯑꯣꯡꯕꯤ ꯁꯣꯐꯤꯌꯥꯒꯤ ꯃꯆꯥ ꯑꯍꯨꯝꯅ ꯏꯃꯥ, ꯏꯃꯥ ꯀꯧꯔꯛꯄꯗ ꯀꯅꯥꯅ ꯏꯃꯥ ꯈꯨꯝꯕꯤꯔꯛꯀꯅꯤ? ꯄꯤꯛꯂꯤꯕ ꯃꯆꯥ ꯑꯍꯨꯝ ꯑꯗꯨꯅ ꯀꯔꯝꯅ ꯍꯤꯡꯍꯧꯒꯅꯤ? ꯃꯄꯨꯔꯣꯏꯕꯅ ꯀꯔꯤ ꯌꯦꯡꯂꯒ ꯈꯥꯡꯗꯣꯔꯤꯕꯅꯣ? ꯃꯅꯦꯝꯄꯣꯛ ꯑꯗꯨꯅ ꯃꯁꯣ ꯑꯍꯨꯝꯒꯤ ꯀꯨꯝꯍꯩ ꯌꯦꯡꯂꯒ ꯃꯅꯦꯝꯄꯣꯛꯅ ꯀꯌꯥꯗ ꯋꯥꯔ ꯈꯥꯡꯉꯝꯒꯅꯤ꯫ ꯃꯗꯨꯒꯤ ꯆꯩꯅꯥ ꯆꯩꯊꯦꯡ ꯑꯗꯣ ꯂꯩꯉꯥꯛꯅ ꯎꯕꯤꯗ꯭ꯔꯦ, ꯂꯩꯉꯥꯛꯅ ꯈꯪꯕꯤꯗ꯭ꯔꯦ꯫ ꯂꯩꯉꯥꯛꯀꯤ ꯃꯤꯠꯌꯦꯡ ꯆꯪꯕꯤꯌꯨ, ꯂꯩꯉꯥꯛꯅ ꯑꯃꯨꯛꯇꯗꯤ ꯌꯦꯡꯁꯤꯟꯕꯤꯌꯨ꯫ ꯅꯁꯥꯒꯤ ꯅꯐꯨꯔꯨꯞ, ꯅꯁꯥꯒꯤ ꯅꯖꯥꯇꯤ ꯀꯟꯕꯤꯌꯨ꯫ ꯅꯁꯥꯒꯤ ꯅꯐꯨꯔꯨꯞ, ꯅꯁꯥꯒꯤ ꯅꯖꯥꯇꯤ, ꯅꯁꯥꯒꯤ ꯐꯨꯔꯨꯞ ꯀꯟꯕꯤꯌꯨ꯫ ꯂꯩꯉꯥꯛꯅ ꯀꯔꯤꯒꯤꯅꯣ ꯁꯨꯡꯎ ꯎꯕꯤꯗ꯭ꯔꯤꯕ, ꯈꯪꯅ ꯈꯪꯅ ꯈꯪꯁꯤꯟꯅꯗ꯭ꯔꯤꯕ, ꯎꯅ ꯎꯅ ꯎꯁꯤꯟꯅꯗ꯭ꯔꯤꯕ, ꯇꯥꯅ ꯇꯥꯅ ꯇꯥꯁꯤꯟꯅꯗ꯭ꯔꯤꯕ? ꯉꯁꯤ ꯊꯣꯛꯏꯕ ꯊꯧꯗꯣꯛ ꯑꯁꯦ ꯍꯌꯦꯡ ꯊꯣꯛꯅꯤꯡꯉꯥꯏ, ꯊꯣꯛꯑꯣꯏ ꯍꯥꯏꯅꯤꯡꯉꯥꯏ ꯂꯩꯇꯦ꯫ ꯑꯗꯨꯅ ꯁꯣꯐꯤꯌꯥꯗ ꯊꯣꯛꯏꯕ ꯊꯧꯗꯣꯛ ꯑꯁꯦ ꯑꯃꯨꯛ ꯍꯟꯅ ꯊꯣꯛꯄꯤꯒꯅꯨ ꯍꯥꯏꯗꯨꯅ ꯂꯩꯉꯥꯛꯀꯤ ꯃꯐꯝꯗ ꯍꯥꯏꯖꯔꯤ꯫ ꯁꯥꯄꯝ ꯑꯣꯡꯕꯤ ꯁꯣꯐꯤꯌꯥꯅ ꯃꯅꯨꯡ ꯃꯇꯝ ꯆꯥꯗꯅ ꯂꯩꯈꯤꯗꯕ ꯑꯁꯦ ꯏꯃꯥ ꯈꯨꯗꯤꯡꯃꯛꯇ ꯊꯃꯣꯏꯗ ꯈꯨꯇꯨꯝ ꯆꯨꯗꯨꯅ ꯈꯥꯡꯉꯦ꯫ ꯃꯆꯥ ꯑꯄꯤꯛꯄꯁꯤꯡꯗꯨꯅ "ꯏꯃꯥ, ꯏꯃꯥ" ꯀꯧꯔꯛꯄ ꯃꯇꯝꯗ ꯃꯃꯥꯗꯤ ꯅꯤꯡꯉꯥꯏꯗꯅ ꯇꯨꯡꯈꯨꯟ ꯇꯥꯟꯈ꯭ꯔꯦ꯫ ꯄꯤꯛꯂꯤꯕ ꯃꯆꯥꯁꯤꯡꯗꯨꯅ ꯏꯃꯥ ꯍꯜꯂꯛꯄ ꯉꯥꯏꯗꯨꯅ ꯂꯩꯍꯧꯔꯤ꯫ ꯏꯃꯥ ꯍꯜꯂꯛꯄ ꯉꯥꯏꯗꯨꯅ ꯂꯩꯍꯧꯔꯤ ꯄꯤꯛꯂꯤꯕ ꯃꯆꯥꯁꯤꯡꯗꯨꯅ꯫ ꯏꯃꯥꯒꯤ ꯃꯁꯛꯇꯤ ꯎꯕ ꯐꯪꯉꯔꯣꯏ꯫ ꯏꯃꯥꯒꯤ ꯃꯁꯛ ꯎꯕ ꯐꯪꯉꯔꯣꯏ꯫ ꯁꯤꯟꯃꯤꯁꯤꯡꯒꯤ ꯄꯨꯟꯁꯤꯕꯨ ꯅꯣꯡꯃ ꯅꯣꯡꯃꯒꯤ ꯁꯨꯝ ꯍꯥꯠꯇꯣꯛꯄꯤꯔꯒꯗꯤ ꯁꯤꯟꯃꯤ ꯑꯃꯠꯇ ꯍꯤꯡꯉꯅꯨ ꯍꯥꯏꯕ꯭ꯔꯥ? ꯅꯐꯨꯔꯨꯞ ꯅꯖꯥꯇꯤ ꯀꯥꯏꯔꯦ, ꯅꯐꯨꯔꯨꯞ ꯅꯖꯥꯇꯤ ꯃꯨꯠꯂ ꯐꯥꯎꯕꯗ ꯀꯔꯤꯒꯤ ꯂꯩꯉꯥꯛꯅ ꯌꯦꯡꯗꯨꯅ ꯂꯩꯕꯤꯔꯤꯕꯅꯣ? ꯅꯐꯨꯔꯨꯞ ꯅꯖꯥꯇꯤ ꯀꯥꯏꯔꯦ, ꯅꯍꯥꯛꯀꯤ ꯅꯖꯥꯇꯤ ꯅꯣꯡꯃ ꯅꯣꯡꯃꯒꯤ ꯃꯥꯡꯁꯤꯜꯂꯛꯂꯦ꯫ ꯇꯨꯝꯃꯛꯀꯗꯧꯔꯦ꯫ ꯀꯨꯀꯤꯅ ꯗ꯭ꯔꯣꯟ ꯕꯣꯝ, ꯔꯣꯀꯦꯠ ꯕꯣꯝ ꯊꯥꯗꯗꯨꯅ ꯀꯌꯥ ꯑꯃꯁꯨ ꯍꯥꯠꯄꯤꯈ꯭ꯔꯦ, ꯀꯌꯥ ꯑꯃꯁꯨ ꯂꯩꯔꯣꯟ ꯆꯟꯈ꯭ꯔꯦ꯫ ꯀꯔꯤꯒꯤꯅꯣ ꯍꯟꯗꯛꯀꯤ ꯂꯩꯉꯥꯛꯅ ꯌꯦꯡꯗꯅ ꯎꯗꯅ ꯎꯅ ꯎꯅ ꯎꯁꯤꯟꯅꯗ꯭ꯔꯤꯕ, ꯇꯥꯅ ꯇꯥꯅ ꯇꯥꯁꯤꯟꯅꯗ꯭ꯔꯤꯕ ꯀꯔꯤꯒꯤꯅꯣ? ꯁꯥꯄꯝ ꯑꯣꯡꯕꯤ ꯁꯣꯐꯤꯌꯥꯅ ꯃꯅꯨꯡ ꯃꯇꯝ ꯆꯥꯗꯅ ꯂꯩꯈꯤꯗꯕ ꯑꯁꯦ ꯄꯤꯛꯂꯤꯕ ꯃꯆꯥ ꯑꯍꯨꯝ ꯑꯗꯨꯅ ꯀꯔꯤ ꯑꯣꯏꯔꯝꯒꯅꯤ? ꯅꯨꯃꯤꯠ ꯇꯥꯔꯛꯄ ꯃꯇꯝꯗ ꯏꯃꯥ ꯍꯜꯂꯛꯈꯤꯅꯤ ꯍꯥꯏꯗꯨꯅ ꯂꯧ ꯁꯨꯕ ꯆꯠꯈꯤꯕ ꯏꯃꯥꯗꯣ ꯍꯜꯂꯛꯈꯤꯅꯤ ꯍꯥꯏꯗꯨꯅ ꯉꯥꯏꯗꯨꯅ ꯂꯩꯔꯝꯒꯅꯤꯌꯦ꯫ "ꯏꯃꯥ, ꯆꯥꯛ ꯂꯥꯝꯃꯦ, ꯏꯃꯥ, ꯏꯃꯥ" ꯍꯥꯏꯕ ꯃꯇꯝꯗ ꯃꯥꯒꯤ ꯃꯍꯨꯠ ꯀꯅꯥꯅ ꯁꯤꯟꯕꯤꯒꯅꯤ? ꯁꯥꯄꯝ ꯑꯣꯡꯕꯤ ꯁꯣꯐꯤꯌꯥꯅ ꯏꯪꯅ ꯆꯤꯛꯅ ꯂꯥꯏꯔꯝꯂꯦꯟꯗ ꯍꯩꯅꯝ ꯂꯩꯅꯝ ꯃꯔꯛꯇ ꯊꯤꯟꯕ ꯑꯣꯏꯔꯁꯅꯨ, ꯑꯗꯨꯕꯨ ꯂꯩꯉꯥꯛꯅ ꯃꯇꯨꯡ ꯑꯃꯨꯛ ꯍꯟꯅ ꯊꯣꯛꯇꯅꯕ ꯃꯤꯠꯌꯦꯡ ꯆꯪꯕꯤꯌꯨ꯫ ꯀꯔꯤꯒꯤ ꯎꯅ ꯎꯅ ꯎꯁꯤꯟꯅꯗ꯭ꯔꯤꯕ, ꯇꯥꯅ ꯇꯥꯅ ꯇꯥꯁꯤꯟꯅꯗ꯭ꯔꯤꯕ? ꯉꯁꯤ ꯊꯣꯛꯏꯕ ꯊꯧꯗꯣꯛ ꯑꯁꯦ ꯍꯌꯦꯡ ꯊꯣꯛꯑꯣꯏ ꯍꯥꯏꯅꯤꯡꯉꯥꯏ ꯂꯩꯇꯦ, ꯍꯪꯆꯤꯠ ꯊꯣꯛꯑꯣꯏ ꯍꯥꯏꯅꯤꯡꯉꯥꯏ ꯂꯩꯇꯦ꯫ ꯁꯤꯟꯃꯤ ꯑꯃꯠꯇ ꯍꯤꯡꯉꯅꯨ ꯍꯥꯏꯕ꯭ꯔꯥ? ꯑꯣꯝ ꯁꯥꯟꯇꯤ, ꯑꯇꯃꯥ ꯁꯥꯟꯇꯤ꯫ ꯃꯌꯥꯝ ꯈꯨꯝꯃꯣ꯫ ꯁꯥꯄꯝ ꯑꯣꯡꯕꯤ ꯁꯣꯐꯤꯌꯥ ꯏꯪꯅ ꯆꯤꯛꯅ ꯂꯩꯔꯨꯅꯕꯒꯤꯗꯃꯛꯇ ꯑꯣꯝ ꯁꯥꯟꯇꯤ, ꯑꯇꯃꯥ ꯁꯥꯟꯇꯤ꯫ ꯁꯥꯟꯇꯤ꯫ ꯑꯣꯝ ꯁꯥꯟꯇꯤ, ꯑꯇꯃꯥ ꯁꯥꯟꯇꯤ꯫ ꯁꯥꯟꯇꯤ꯫ ꯁꯥꯄꯝ ꯑꯣꯡꯕꯤ ꯁꯣꯐꯤꯌꯥꯅ ꯂꯥꯏꯔꯝꯂꯦꯟꯗ ꯏꯪꯅ ꯆꯤꯛꯅ ꯂꯩꯔꯨꯅꯕꯒꯤꯗꯃꯛꯇ ꯑꯣꯝ ꯁꯥꯟꯇꯤ, ꯑꯇꯃꯥ ꯁꯥꯟꯇꯤ꯫ ꯁꯥꯟꯇꯤ꯫ ꯀꯩꯅꯣꯅꯦ, ꯁꯥꯟꯇꯤ ꯍꯥꯏꯔꯣꯏ꯫ ꯃꯦ ꯇꯥꯡ 3ꯗꯒꯤ ꯊꯣꯛꯈꯤꯕ ꯀꯨꯀꯤ ꯅꯥꯔꯀꯣ ꯇꯦꯔꯣꯔꯤꯁꯁꯤꯡꯅ ꯃꯩꯇꯩ ꯐꯨꯔꯨꯞꯄꯨ ꯃꯨꯊꯠꯅꯕ ꯍꯣꯠꯅꯔꯛꯂꯤꯕ ꯊꯧꯗꯣꯛ ꯑꯁꯤꯗ ꯊꯣꯛꯂꯤꯕ ꯊꯧꯑꯣꯡ ꯊꯧꯗꯧ ꯃꯩꯇꯩ ꯐꯨꯔꯨꯞꯄꯨ ꯃꯨꯊꯠꯅꯕ ꯍꯣꯠꯅꯔꯤꯕꯁꯦ ꯍꯟꯗꯛꯀꯤ ꯂꯩꯉꯥꯛꯅ ꯃꯤꯠꯌꯦꯡ ꯆꯪꯕꯤꯌꯨ, ꯑꯃꯨꯛ ꯍꯟꯅ ꯊꯣꯛꯇꯅꯕ ꯃꯤꯠꯌꯦꯡ ꯆꯪꯕꯤꯌꯨ, ꯁꯦꯟꯇ꯭ꯔꯦꯜ ꯒꯚꯔꯟꯃꯦꯟꯗ ꯋꯥꯔꯤ ꯁꯥꯕꯤꯌꯨ ꯍꯥꯏꯗꯨꯅ ꯑꯩꯈꯣꯏꯅ ꯍꯟꯅ ꯍꯟꯅ ꯍꯥꯏꯖꯔꯤ꯫ ꯂꯩꯉꯥꯛꯅ ꯃꯤꯠꯌꯦꯡ ꯆꯪꯕꯤꯗ꯭ꯔꯕ, ꯏꯟꯗꯤꯌꯥ ꯂꯩꯉꯥꯛꯅꯁꯨ ꯍꯟꯅ ꯌꯦꯡꯕꯤꯗ꯭ꯔꯕ, ꯃꯩꯇꯩ ꯐꯨꯔꯨꯞꯄꯨ ꯅꯨꯡꯁꯤꯕꯤꯗ꯭ꯔꯕ, ꯑꯩꯈꯣꯏꯕꯨ ꯇꯨꯝꯅ ꯍꯥꯠꯇꯣꯛꯀꯦ ꯈꯟꯕꯤꯔꯤꯕ꯭ꯔꯥ? ꯁꯤꯟꯃꯤꯁꯤꯡꯕꯨ ꯍꯤꯡꯒꯅꯨ ꯍꯥꯏꯕ꯭ꯔꯥ? ꯁꯤꯟꯃꯤꯁꯤꯡꯗꯤ ꯍꯤꯡꯕ ꯌꯥꯗ꯭ꯔꯦ ꯍꯥꯏꯕ꯭ꯔꯥ? ꯀꯔꯤꯒꯤꯗꯃꯛꯇꯅꯣ ꯉꯁꯤ ꯊꯣꯛꯏꯕ ꯊꯧꯗꯣꯛ ꯑꯁꯦ ꯃꯈꯣꯏꯅ ꯃꯤꯠꯌꯦꯡ ꯆꯪꯕꯤꯗ꯭ꯔꯤꯕ ꯀꯔꯤꯒꯤꯅꯣ? ꯃꯈꯣꯏꯅ ꯀꯔꯤꯒꯤꯅꯣ ꯎꯅ ꯎꯅ ꯎꯁꯤꯟꯅꯗ꯭ꯔꯤꯕ, ꯇꯥꯅ ꯇꯥꯅ ꯇꯥꯁꯤꯟꯅꯗ꯭ꯔꯤꯕ? ꯃꯁꯤꯒꯤ ꯊꯧꯗꯣꯛ ꯑꯁꯦ ꯍꯌꯦꯡꯁꯨ ꯊꯣꯛꯑꯣꯏ ꯍꯥꯏꯅꯤꯡꯉꯥꯏ ꯂꯩꯇꯦ, ꯍꯪꯆꯤꯠꯁꯨ ꯊꯣꯛꯑꯣꯏ ꯍꯥꯏꯅꯤꯡꯉꯥꯏ ꯂꯩꯇꯦ꯫ ꯁꯥꯄꯝ ꯑꯣꯡꯕꯤ ꯁꯣꯐꯤꯌꯥꯅ ꯃꯅꯨꯡ ꯃꯇꯝ ꯆꯥꯗꯅ ꯃꯁꯥꯒꯤ ꯁꯤꯟꯃꯤ ꯑꯃ ꯑꯣꯏꯕꯒꯤ ꯂꯧ ꯁꯨꯕ ꯆꯠꯆꯕꯗ ꯁꯥꯗꯒꯤ ꯍꯦꯟꯅ ꯇꯝꯊꯤꯔꯕ ꯁꯥꯍꯤꯡ ꯆꯥꯕ ꯀꯨꯀꯤ ꯅꯥꯔꯀꯣ ꯇꯦꯔꯣꯔꯤꯁꯁꯤꯡꯅ ꯇꯝꯊꯤꯅ ꯍꯥꯠꯄꯤꯈ꯭ꯔꯕ ꯑꯗꯨꯒꯨꯝꯂꯕ ꯊꯧꯗꯣꯛ ꯑꯁꯦ ꯑꯃꯨꯛ ꯍꯟꯅ ꯊꯣꯛꯍꯟꯕꯤꯒꯅꯨ꯫ ꯃꯥꯒꯤ ꯑꯇꯃꯥ ꯁꯥꯟꯇꯤꯅ ꯂꯥꯏꯔꯝꯂꯦꯟꯗ ꯏꯪꯅ ꯆꯤꯛꯅ ꯂꯩꯕ ꯑꯣꯏꯔꯁꯅꯨ꯫ ꯄꯤꯛꯂꯤꯕ ꯅꯋꯥ ꯑꯍꯨꯝ ꯑꯗꯨꯅ ꯏꯃꯥ ꯍꯜꯂꯛꯄ ꯉꯥꯏꯗꯨꯅ ꯂꯩꯔꯝꯒꯅꯤ꯫ ꯄꯤꯛꯏꯕ ꯑꯉꯥꯡ ꯑꯍꯨꯝ ꯑꯗꯨꯅ ꯏꯃꯥ ꯍꯜꯂꯛꯄ ꯉꯥꯏꯗꯨꯅ ꯂꯩꯔꯝꯒꯅꯤ꯫ ꯏꯃꯥ ꯍꯥꯏꯕ ꯃꯤꯡꯊꯣꯜ ꯑꯗꯣ ꯀꯧꯕ ꯐꯪꯂꯔꯣꯏꯅꯦ ꯁꯥꯄꯝ ꯁꯣꯐꯤꯌꯥ꯫ ꯁꯣꯐꯤꯌꯥ, ꯅꯪꯗꯤ ꯏꯪꯅ ꯆꯤꯛꯅ ꯂꯥꯏꯔꯝꯂꯦꯟꯗ ꯇꯤꯟꯕ ꯑꯣꯏꯌꯨꯀꯣ ꯁꯣꯐꯤꯌꯥ꯫ ꯅꯪꯒꯤ ꯑꯇꯃꯥꯅ ꯍꯩꯅꯝ ꯂꯩꯅꯝ ꯃꯔꯛꯇ ꯅꯨꯡꯉꯥꯏꯅ ꯇꯨꯡꯈꯨꯟ ꯇꯥꯟꯕ ꯑꯣꯏꯔꯣꯀꯣ ꯁꯣꯐꯤꯌꯥ꯫ ꯑꯗꯨꯕꯨ ꯄꯤꯛꯂꯤꯕ ꯅꯋꯥ ꯑꯍꯨꯝ ꯑꯗꯨꯅ ꯏꯃꯥ, ꯏꯃꯥ ꯀꯧꯔꯛꯄ ꯃꯇꯝꯗ ꯀꯅꯥꯅ ꯈꯨꯝꯕꯤꯒꯅꯤ? ꯅꯪꯅ ꯅꯤꯡꯉꯥꯏꯗꯅ ꯇꯨꯡꯈꯨꯟ ꯇꯥꯟꯗꯨꯅ ꯂꯩꯈ꯭ꯔꯦꯅꯦ ꯁꯣꯐꯤꯌꯥ꯫ ꯁꯥꯗꯒꯤꯅ ꯍꯦꯟꯅ ꯇꯝꯊꯤꯔꯕ ꯁꯥꯍꯦꯡ ꯆꯥꯕ ꯀꯨꯀꯤ ꯅꯥꯔꯀꯣ